ꯍꯥꯏ ꯃꯌꯥꯝ, ꯑꯩꯅ ꯉꯁꯤ ꯍꯥꯏꯗꯤ ꯍꯥꯏꯒꯦ ꯇꯧꯔꯤꯁꯦꯀꯣ, ꯍꯥꯏꯗꯤ ꯃꯌꯥꯝꯅ ꯑꯩ ꯉꯔꯥꯡ ꯚꯤꯗꯤꯑꯣ ꯊꯥꯡꯒꯠꯄ, ꯅꯍꯥꯟ ꯊꯥꯡꯒꯠꯄ ꯍꯥꯏꯇꯥꯔꯦꯀꯣ꯫ ꯁꯤ ꯚꯤꯗꯤꯑꯣꯁꯤꯅ ꯍꯌꯦꯡ ꯂꯥꯛꯇꯣꯏꯅꯦ, ꯉꯁꯤ ꯅꯝꯕꯅꯦꯕꯀꯣ꯫ ꯑꯗꯣ ꯑꯩꯅ ꯍꯥꯏꯒꯦ ꯇꯧꯔꯤꯁꯦ ꯁꯤꯅꯤꯗ, ꯉꯔꯥꯡ ꯑꯩꯅ ꯊꯥꯡꯒꯠꯈꯤꯕ ꯚꯤꯗꯤꯑꯣꯗꯣ, ꯑꯗꯨꯗ ꯃꯧ, ꯍꯥꯏꯗꯤ ꯀꯁꯥꯔ ꯃꯧ, ꯃꯅꯤꯄꯨꯔ ꯃꯧ ꯍꯥꯏꯅ ꯚꯤꯗꯤꯑꯣ ꯅꯝꯈꯤꯕꯅꯤ꯫ ꯑꯗꯨꯗ ꯃꯌꯥꯝꯅ ꯍꯥꯏꯗꯤ ꯅꯨꯡꯉꯥꯏꯇꯕ ꯌꯥꯎꯅꯕ ꯌꯥꯎꯋꯦꯕꯀꯣ꯫ ꯑꯩꯈꯣꯏꯅ ꯅꯝꯖꯔꯤꯗꯨꯗꯤ ꯁꯨꯝ ꯅꯣꯛꯅꯕ ꯍꯥꯏꯅ ꯅꯝꯖꯈꯤꯕꯅꯦꯕꯀꯣ꯫ ꯅꯝꯖꯈꯤꯕꯗꯨꯗ ꯍꯥꯏꯗꯤ ꯚꯤꯗꯤꯑꯣ ꯅꯝꯕꯗꯨꯗ ꯁꯣꯏꯈꯤꯕ ꯍꯥꯏꯇꯥꯔꯦꯗ꯫ ꯍꯥꯏꯗꯤ ꯃꯅꯤꯄꯨꯔ ꯃꯧꯅ ꯂꯨꯖꯗꯅ ꯍꯥꯏꯅ ꯑꯩꯈꯣꯏꯅ ꯇꯧꯈꯤꯕꯗꯣ, ꯑꯗꯨꯏꯗꯣ ꯉꯥꯏꯍꯥꯛ ꯅꯣꯛꯅꯕꯅꯦꯕ꯫ ꯑꯗꯨꯏꯗꯣ ꯍꯥꯏꯗꯤ ꯑꯩꯈꯣꯏꯅ ꯀꯁꯥꯔꯒꯤ ꯃꯧꯗꯁꯨ ꯑꯗꯨꯏꯗꯣ ꯍꯥꯞꯄꯝꯕ ꯌꯥꯏꯑꯕꯀꯣ꯫ ꯑꯗꯣ ꯑꯩꯈꯣꯏꯅ ꯀꯁꯥꯔꯒꯤ ꯃꯧꯗꯗꯤ ꯑꯣꯏꯍꯜꯍꯧꯗ꯭ꯔꯦ, ꯃꯅꯤꯄꯨꯔꯒꯤ ꯃꯧꯅ ꯏꯔꯨꯊꯣꯛꯇꯕ ꯑꯣꯏꯅ ꯁꯥꯍꯟꯈ꯭ꯔꯦꯕ ꯚꯤꯗꯤꯑꯣꯗꯣ, ꯉꯥꯏꯍꯥꯛꯀꯤ ꯅꯨꯡꯉꯥꯏꯅꯕ ꯍꯥꯏꯅ, ꯅꯣꯛꯅꯕ ꯍꯥꯏꯅ ꯇꯧꯈꯤꯕꯅꯦꯕꯀꯣ꯫ ꯍꯥꯏꯗꯤ ꯋꯥꯈꯜꯗꯨꯗ ꯉꯥꯏꯍꯥꯛ ꯉꯥꯏꯍꯥꯛꯀꯤ ꯂꯥꯛꯄꯗꯣ ꯑꯗꯨ ꯑꯗꯨꯝ ꯇꯧꯕꯅꯦꯕ, ꯃꯥꯅ ꯈꯠꯇꯅ ꯈꯣꯠꯇꯅ ꯃꯅꯤꯄꯨꯔ ꯁꯤꯊꯔꯒꯦ ꯍꯥꯏꯅ ꯇꯧꯕꯗꯣ ꯅꯠꯇꯦꯕ꯫ ꯑꯗꯨꯒ ꯃꯅꯤꯄꯨꯔꯒꯤ ꯃꯤꯗꯁꯨ ꯑꯩꯈꯣꯏꯅ ꯍꯥꯏꯗꯤ ꯏꯔꯨꯊꯣꯛꯇꯦ ꯈꯣꯠꯇꯦ, ꯃꯧ ꯏꯔꯨꯊꯣꯛꯇꯦ ꯍꯥꯏꯅ ꯎꯔꯒ ꯑꯩꯈꯣꯏꯅ ꯍꯥꯏꯖꯈꯤꯕꯗꯣ ꯅꯠꯆꯗꯦ ꯃꯌꯥꯝ꯫ ꯃꯌꯥꯝ ꯑꯩꯈꯣꯏꯅ ꯇꯧꯔꯤꯗꯣ ꯍꯥꯏꯗꯤ ꯀꯅꯥꯝꯇ ꯁꯤꯊꯕ, ꯑꯗꯒꯤ ꯎꯁꯤꯠꯇꯕ, ꯃꯅꯤꯄꯨꯔ ꯎꯁꯤꯠꯇꯕ ꯑꯗꯨꯒꯨꯝꯕ ꯅꯠꯆꯗꯦꯕꯀꯣ꯫ ꯍꯥꯏꯗꯤ ꯑꯩꯈꯣꯏꯁꯨ ꯃꯩꯇꯩ ꯃꯆꯥꯅꯤ, ꯃꯅꯤꯄꯨꯔ ꯀꯩꯗꯧꯕ ꯁꯤꯊꯗꯣꯏꯅꯣ ꯅꯠꯇ꯭ꯔꯅꯦ? ꯍꯥꯏꯗꯤ ꯑꯩꯈꯣꯏꯁꯨ ꯃꯩꯇꯩ ꯃꯆꯥ ꯑꯣꯏꯔꯒ ꯃꯩꯇꯩ ꯆꯠꯅꯕꯤꯗ ꯀꯩꯗꯧ ꯁꯤꯊꯗꯣꯏꯅꯣ ꯅꯠꯇ꯭ꯔꯥ? ꯑꯗꯨꯒ ꯍꯥꯏꯗꯤ ꯑꯗꯨꯗꯣ ꯃꯌꯥꯝꯗ ꯁꯦꯡꯗꯣꯛꯆꯒꯦ ꯍꯥꯏꯅ ꯑꯩ ꯍꯥꯏꯖꯔꯛꯄꯅꯤ꯫ ꯍꯥꯏꯗꯤ ꯑꯩꯈꯣꯏꯅ ꯀꯔꯤꯝ ꯈꯜꯂꯒ, ꯀꯩ ꯍꯥꯏꯅꯤ, ꯃꯣꯏ ꯍꯥꯏꯗꯤ ꯃꯅꯤꯄꯨꯔꯒꯤ ꯃꯤꯁꯤꯡꯕꯨ ꯍꯥꯏꯗꯤ ꯎꯁꯤꯠꯇꯕ, ꯃꯤꯒꯤ ꯑꯇꯣꯞꯄ ꯃꯤꯅ ꯌꯦꯡꯕꯗ ꯍꯥꯏꯗꯤ ꯃꯅꯤꯄꯨꯔꯒꯤ ꯃꯧꯁꯤꯡꯁꯦ ꯌꯥꯝꯅ ꯐꯠꯇꯦ ꯈꯣꯠꯇꯦ ꯍꯥꯏꯅꯅꯕ ꯍꯥꯏꯅ ꯅꯝꯕ ꯅꯠꯇꯦꯕꯀꯣ꯫ ꯉꯥꯏꯍꯥꯛꯀꯤ ꯁꯨꯝ ꯅꯣꯛꯅꯕ ꯍꯥꯏꯅ ꯅꯝꯖꯕꯅꯤ꯫ ꯑꯗꯣ ꯃꯌꯥꯝꯗ ꯅꯨꯡꯉꯥꯏꯇꯕ ꯌꯥꯎꯅꯔꯁꯨ ꯋꯥꯔꯧꯕꯤꯅꯨ ꯃꯌꯥꯝ꯫ ꯃꯊꯪ ꯍꯥꯏꯗꯤ ꯑꯩꯈꯣꯏ ꯁꯦꯝꯗꯣꯛꯆꯔꯛꯀꯦ, ꯃꯊꯪ ꯃꯊꯪ ꯚꯤꯗꯤꯑꯣ ꯃꯈꯥ ꯃꯈꯥ ꯅꯝꯃꯛꯀꯅꯤ꯫ ꯑꯗꯨꯗꯁꯨ ꯍꯥꯏꯗꯤ ꯑꯇꯣꯞꯄꯅꯦ ꯃꯌꯥꯝ ꯅꯝꯖꯔꯛꯀꯦ, ꯃꯅꯤꯄꯨꯔ ꯃꯧ ꯑꯗꯨꯗ ꯍꯥꯏꯅ ꯍꯥꯏꯗꯤ, ꯍꯣꯏ, ꯑꯗꯨꯕꯨꯗꯤ ꯑꯩꯈꯣꯏ ꯃꯌꯥꯝ ꯈꯔꯗꯤ ꯁꯣꯏꯈ꯭ꯔꯦꯕꯀꯣ꯫ ꯑꯗꯨꯗ ꯍꯥꯏꯗꯤ ꯃꯅꯤꯄꯨꯔ ꯃꯧ ꯏꯔꯨꯊꯣꯛꯇꯦ ꯈꯣꯠꯇꯦ ꯍꯥꯏꯕꯗꯣ ꯃꯤꯅ ꯎꯕꯗꯁꯨ ꯍꯣꯏ ꯊꯣꯛꯑꯝꯗꯕ ꯃꯥꯜꯂꯝꯕꯁꯨ ꯌꯥꯏ, ꯍꯥꯏꯗꯤ ꯑꯩꯈꯣꯏꯒꯤ ꯃꯑꯣꯡꯗꯨꯅꯅꯦꯀꯣ꯫ ꯑꯗꯣ ꯑꯩꯈꯣꯏꯕꯨꯗꯤ ꯐꯥꯒꯤꯒꯤꯅꯤ ꯍꯥꯏꯅ ꯗꯤꯁꯀ꯭ꯔꯤꯞꯁꯟꯗꯕꯨꯗꯤ ꯍꯥꯞꯆꯩ꯫ ꯑꯗꯨꯒ ꯑꯂꯣꯏꯕꯗꯁꯨ ꯍꯥꯞꯄꯗ ꯑꯩꯈꯣꯏꯅ ꯈꯔ ꯁꯣꯏꯈ꯭ꯔꯦꯕ, ꯃꯔꯝꯗꯤ ꯍꯥꯏꯗꯤ ꯀꯜꯆꯔ, ꯃꯥꯏ ꯃꯥꯏ ꯀꯜꯆꯔꯒꯤ ꯍꯥꯏꯅ ꯍꯥꯏꯈꯤꯕꯗꯣ, ꯑꯗꯨꯗꯤ ꯑꯩꯈꯣꯏꯅ ꯋꯥꯗꯣ ꯑꯇꯣꯞꯄ ꯍꯥꯏꯒꯦ ꯇꯧꯔꯒ ꯍꯥꯏꯖꯤꯟꯈꯤꯕ ꯍꯥꯏꯇꯥꯔꯦ, ꯁꯣꯏꯅ꯫ ꯑꯩꯁꯨ ꯐꯖꯅ ꯌꯦꯡꯍꯧꯗ꯭ꯔꯦ ꯏꯗꯤꯠ ꯇꯧꯕꯗ, ꯑꯗꯨꯗꯨꯅꯅꯦ꯫ ꯑꯗꯣ ꯀꯛꯇꯤ ꯀꯛꯊꯠꯈ꯭ꯔꯕꯅꯦ ꯑꯩꯅ꯫ ꯑꯗꯨ ꯍꯥꯏꯒꯦ ꯇꯧꯕꯅꯤ ꯃꯌꯥꯝ꯫ ꯑꯗꯣ ꯑꯩꯒꯤ ꯚꯤꯗꯤꯑꯣꯗꯨꯗ ꯅꯨꯡꯉꯥꯏꯇꯕ ꯌꯥꯎꯅꯔꯗꯤꯀꯣ ꯃꯌꯥꯝ, ꯋꯥꯔꯧꯕꯤꯅꯨ, ꯅꯆꯟꯅꯤ ꯈꯜꯂꯒ, ꯅꯆꯦꯅꯤ ꯈꯟꯗꯨꯅ, ꯅꯠꯇ꯭ꯔꯒ ꯅꯅꯥꯎꯅꯨꯄꯤꯅꯤ ꯈꯜꯂꯒꯀꯣ ꯉꯥꯛꯄꯤꯌꯨ ꯃꯌꯥꯝ꯫ ꯑꯗꯨꯒ ꯀꯩ ꯍꯥꯏꯅꯤ, ꯑꯩꯈꯣꯏꯅ ꯇꯧꯔꯤꯗꯣ ꯉꯥꯏꯍꯥꯛꯇꯪ ꯅꯣꯛꯅꯕ ꯍꯥꯏꯅ ꯇꯧꯈꯤꯕꯗ ꯁꯣꯏꯈꯤꯕ ꯑꯣꯏꯕꯅꯦꯕꯀꯣ ꯃꯌꯥꯝ꯫ ꯑꯗꯨꯗ, ꯑꯗꯨꯒ ꯀꯃꯦꯟ ꯇꯧꯔꯛꯄꯗꯨꯗꯤ ꯃꯁꯥ ꯃꯁꯥꯅ ꯈꯪꯅ ꯇꯧꯒꯦ ꯍꯥꯏꯅ ꯇꯧꯔꯛꯄ, ꯇꯧꯅꯔꯦ ꯉꯥꯛꯇꯅꯦꯕꯀꯣ꯫ ꯍꯥꯏꯗꯤ ꯏꯁꯥꯅ ꯈꯪꯅ ꯈꯜꯂꯒ, ꯃꯨꯟꯅ ꯈꯜꯂꯒ ꯍꯥꯏꯅꯔꯛꯄ ꯉꯥꯛꯇꯅꯦ꯫ ꯑꯗꯨꯗ ꯑꯩꯈꯣꯏꯗ ꯀꯁꯥꯔꯒꯤ ꯅꯨꯄꯤꯁꯤꯡꯁꯦ ꯃꯌꯥꯡꯁꯤꯡꯒ ꯃꯋꯥ ꯅꯥꯏꯗꯨꯗ ꯍꯥꯏꯅ, ꯍꯥꯏꯗꯤ ꯌꯥꯝꯅ ꯎꯁꯤꯠꯇꯕ ꯃꯑꯣꯡꯗ ꯃꯅꯤꯄꯨꯔꯒꯤ ꯃꯤꯅ ꯍꯥꯏꯕꯤꯔꯛꯏ꯫ ꯑꯗꯣ ꯑꯗꯨꯁꯨ ꯑꯩꯈꯣꯏ ꯅꯨꯡꯉꯥꯏꯖꯗꯦ꯫ ꯑꯗꯨꯒ ꯀꯁꯥꯔꯗ ꯂꯩꯔꯤꯁꯦ ꯑꯇꯣꯞꯄꯒꯤ, ꯍꯥꯏꯗꯤ ꯑꯇꯣꯞꯄ ꯖꯥꯇꯤꯒꯤ ꯂꯥꯏꯅꯤꯡ ꯋꯥꯏꯔꯒ ꯂꯩꯔꯤꯅꯦ ꯍꯥꯏꯌꯦꯀꯣ꯫ ꯑꯩꯈꯣꯏ ꯀꯅꯥꯝꯒꯤ ꯂꯥꯏꯅꯤꯡ ꯋꯥꯏꯔꯒ ꯂꯩꯕ ꯅꯠꯆꯗꯦ꯫ ꯑꯩꯈꯣꯏ ꯁꯅꯥꯃꯍꯤ ꯈꯣꯏꯔꯝꯖꯩ, ꯂꯥꯏꯅꯤꯡꯊꯧ ꯈꯣꯏꯔꯝꯖꯩ, ꯑꯗꯨꯒ ꯃꯄꯥꯟꯒꯤ ꯂꯥꯏꯅꯤꯡ ꯋꯥꯏꯕ ꯅꯠꯆꯗꯦ꯫ ꯑꯍꯜ ꯂꯃꯟꯅ ꯇꯧꯔꯝꯕꯗꯨꯒꯤ ꯃꯈꯥ ꯇꯥꯅ ꯑꯩꯈꯣꯏꯁꯨ ꯈꯣꯏꯔꯝꯖꯕꯅꯤ ꯂꯥꯏꯗꯣ꯫ ꯍꯥꯏꯗꯤ ꯂꯩꯔꯝꯕꯒꯤ ꯃꯇꯨꯡ ꯏꯟꯅ ꯑꯩꯈꯣꯏꯁꯨ ꯈꯣꯏꯔꯝꯃꯤꯅꯤ꯫ ꯃꯅꯤꯄꯨꯔꯗꯁꯨ ꯒꯣꯕꯤꯟꯗ ꯂꯩ, ꯒꯣꯕꯤꯟꯗꯗ ꯈꯣꯏꯔꯝꯗꯕ ꯃꯅꯤꯄꯨꯔꯒꯤ ꯃꯤ ꯑꯝꯇ ꯂꯩꯇ꯭ꯔꯦ ꯍꯥꯏꯔꯗꯤ ꯌꯥꯔꯣꯏꯗꯅ ꯀꯩꯁꯨꯀꯣ꯫ ꯒꯣꯕꯤꯟꯗ ꯍꯥꯏꯁꯤꯁꯨ ꯀ꯭ꯔꯤꯁꯅꯅꯤꯗꯅ, ꯑꯝꯇꯅꯤꯗꯅ꯫ ꯑꯗꯨꯗꯨꯅ ꯆꯞ ꯃꯥꯟꯅꯩ ꯃꯌꯥꯝ, ꯍꯥꯏꯗꯤ ꯑꯩꯈꯣꯏꯁꯨ ꯁꯤꯗ ꯂꯩꯔꯤꯁꯦ, ꯍꯥꯏꯗꯤ ꯃꯤꯒꯤ ꯂꯥꯏꯅꯤꯡ ꯂꯥꯏꯁꯣꯟ ꯋꯥꯏꯔꯒ ꯂꯩꯖꯕ ꯅꯠꯇꯦ꯫ ꯑꯩꯈꯣꯏꯅ ꯃꯩꯇꯩꯒꯤ ꯑꯣꯏꯅ ꯍꯥꯟꯅꯗꯩ ꯑꯍꯟꯁꯤꯡꯅ, ꯍꯥꯏꯗꯤ ꯍꯤꯟꯗꯨꯁꯤꯁꯨ, ꯃꯅꯤꯄꯨꯔꯗꯁꯨ ꯍꯤꯟꯗꯨ ꯃꯌꯥꯝ ꯂꯩ, ꯂꯥꯏ ꯈꯣꯏꯔꯝꯕ ꯂꯩ, ꯃꯍꯥꯗꯦꯕ ꯈꯣꯏꯔꯝꯃꯤ, ꯀ꯭ꯔꯤꯁꯅ ꯈꯣꯏꯔꯝꯃꯤ, ꯃꯌꯥꯝ ꯈꯣꯏꯔꯝꯃꯤ, ꯑꯩꯈꯣꯏꯁꯨ ꯈꯣꯏꯔꯝꯃꯤ, ꯆꯞ ꯃꯥꯟꯅꯩꯀꯣ ꯃꯌꯥꯝ꯫ ꯑꯗꯣ ꯃꯌꯥꯝꯅ ꯑꯗꯨꯃꯥꯏꯅ ꯍꯟꯊꯕꯗꯣ ꯍꯥꯏꯗꯤ ꯍꯥꯏꯕꯤꯔꯛꯀꯅꯣ, ꯑꯩꯈꯣꯏꯁꯨ ꯅꯨꯡꯉꯥꯏꯖꯗꯦꯕꯀꯣ꯫ ꯀꯃꯦꯟꯗ ꯈꯔ ꯐꯖ ꯐꯖꯅ ꯍꯥꯏꯕꯤꯔꯛꯑꯣ꯫ ꯑꯗꯨꯒ ꯍꯥꯏꯗꯤ ꯀꯁꯥꯔꯒꯤ ꯅꯨꯄꯤ ꯐꯨꯋꯥ ꯋꯥꯎꯕꯤ ꯀꯥꯏꯅ ꯍꯥꯏꯔꯛꯄ ꯅꯨꯄꯤꯁꯨ ꯌꯥꯎꯋꯦꯕꯀꯣ꯫ ꯑꯗꯣ ꯑꯩꯅ ꯀꯃꯦꯟ ꯈꯔ ꯍꯟꯈꯤꯕ ꯌꯥꯎꯕꯅꯤ, ꯈꯔ ꯊꯤꯅ, ꯍꯥꯏꯗꯤ ꯅꯨꯡꯉꯥꯏꯇꯗꯅ ꯁꯨꯝ ꯍꯟꯈꯤꯕꯗꯨꯅꯦꯕꯀꯣ꯫ ꯑꯗꯨꯒ ꯀꯩꯅꯣꯗꯨꯁꯨ, ꯍꯥꯏꯗꯤ ꯀꯃꯦꯟꯗꯨꯁꯨ ꯑꯩꯅ ꯑꯣꯐ ꯇꯧꯈꯤꯕ ꯃꯔꯝꯗꯣ ꯃꯌꯥꯝ, ꯍꯥꯏꯗꯤ ꯑꯩꯒꯤ ꯚꯤꯗꯤꯑꯣꯗꯣ ꯌꯦꯡꯉꯒ ꯍꯥꯏꯗꯤ ꯂꯥꯟꯅ ꯈꯟꯅꯔꯒ ꯀꯃꯦꯟꯗꯣ ꯃꯈꯜ ꯑꯃ ꯄꯤꯅꯔꯗꯤ ꯃꯤ ꯑꯃꯅ ꯀꯃꯦꯟꯗꯣ ꯑꯃꯨꯛ ꯌꯦꯡꯕꯗ ꯑꯃꯨꯛ ꯍꯦꯟꯅ ꯂꯥꯟꯅ ꯈꯜꯂꯅꯤ ꯍꯥꯏꯅ ꯑꯩꯅ ꯀꯃꯦꯟ ꯑꯣꯐ ꯇꯧꯖꯕꯅꯤ꯫ ꯑꯗꯨꯒ ꯁꯤ ꯚꯤꯗꯤꯑꯣꯁꯦ ꯅꯝꯖꯕꯅꯦꯕꯀꯣ ꯃꯌꯥꯝ, ꯍꯥꯏꯗꯤ ꯋꯥꯗꯣ ꯁꯦꯡꯗꯣꯛꯆꯒꯦ, ꯅꯠꯇ꯭ꯔꯗꯤ ꯅꯨꯡꯉꯥꯏꯔꯔꯣꯏ ꯍꯥꯏꯅ ꯅꯝꯖꯕꯅꯦꯕꯀꯣ ꯃꯌꯥꯝ꯫ ꯑꯗꯣ ꯃꯌꯥꯝꯅ ꯅꯨꯡꯉꯥꯏꯇꯕ ꯌꯥꯎꯔꯁꯨ ꯋꯥꯔꯧꯕꯤꯅꯨ, ꯑꯩꯈꯣꯏ ꯃꯊꯪꯗ ꯁꯦꯝꯗꯣꯛꯆꯔꯛꯀꯦ, ꯀꯃꯥꯏ ꯀꯃꯥꯏꯅ ꯍꯥꯏꯕꯗꯣ ꯈꯔ ꯐꯖ ꯐꯖꯅ ꯅꯝꯖꯔꯛꯀꯦ꯫ ꯑꯗꯣ ꯃꯌꯥꯝꯅꯁꯨ ꯑꯩꯈꯣꯏꯗ ꯀꯃꯦꯟ ꯇꯧꯔꯛꯄ ꯃꯇꯝꯗ ꯐꯖ ꯐꯖꯅ ꯇꯧꯕꯤꯌꯨ꯫ ꯑꯗꯨꯒ ꯍꯥꯏꯗꯤ ꯀꯁꯥꯔꯒꯤ ꯃꯤ ꯍꯥꯏꯅ ꯁꯤꯊꯕꯤꯔꯛꯀꯅꯨ꯫ ꯑꯩꯈꯣꯏꯁꯨ ꯃꯩꯇꯩ ꯃꯆꯥꯅꯤ, ꯃꯅꯤꯄꯨꯔꯗ ꯂꯩꯔꯤꯁꯨ ꯃꯩꯇꯩ ꯃꯆꯥꯅꯤ, ꯆꯞ ꯃꯥꯟꯅꯩ꯫ ꯍꯥꯏꯗꯤ ꯑꯩꯈꯣꯏꯁꯨ ꯃꯩꯇꯩꯂꯣꯟ ꯂꯣꯜꯂꯤꯕꯀꯣ, ꯑꯗꯨꯗ ꯑꯇꯣꯞꯄ ꯈꯔ ꯅꯃ ꯃꯌꯥꯡ ꯈꯔ ꯌꯥꯟꯁꯟꯕ ꯌꯥꯎꯏ, ꯑꯗꯨ ꯌꯥꯎꯏ꯫ ꯑꯗꯨꯒꯨꯝꯕ ꯉꯥꯛꯇꯅꯦ꯫ ꯑꯗꯣ ꯃꯩꯇꯩꯗꯤ ꯃꯩꯇꯩꯅꯤ, ꯃꯩꯇꯩꯒꯤ ꯏꯅꯦꯕ ꯑꯩꯈꯣꯏꯗ ꯆꯦꯜꯂꯤꯕ ꯏꯁꯦꯀꯣ꯫ ꯑꯩꯈꯣꯏꯁꯦ ꯃꯩꯇꯩ ꯅꯨꯄꯤ ꯑꯃ ꯑꯣꯏꯅ ꯑꯇꯣꯞꯄ ꯃꯌꯥꯡ ꯅꯨꯄꯥꯗꯁꯨ ꯃꯌꯨꯝ ꯄꯥꯟꯒꯗꯕ ꯅꯠꯇꯦ꯫ ꯏꯄꯨꯟꯁꯤꯒꯤꯁꯨ ꯈꯜꯂꯣꯏꯗꯦ ꯑꯗꯨꯒꯨꯝꯕ ꯋꯥꯈꯜ ꯀꯣ꯫ ꯃꯌꯥꯡ ꯅꯨꯄꯥꯗꯁꯨ ꯄꯥꯟꯖꯔꯣꯏ, ꯑꯇꯣꯞꯄ ꯑꯩꯈꯣꯏ ꯖꯥꯇꯤ ꯅꯠꯇꯕꯁꯨ ꯄꯥꯟꯖꯔꯣꯏ, ꯃꯩꯇꯩ ꯅꯨꯄꯥꯗ ꯄꯥꯟꯒꯅꯤ ꯍꯥꯏꯅ ꯂꯦꯞꯄꯒ ꯂꯩꯖꯔꯤꯅꯤ꯫ ꯑꯗꯣ ꯃꯌꯥꯝ ꯍꯥꯏꯔꯒ ꯐꯠꯇꯦ ꯂꯣꯏꯁꯤꯟꯖꯔꯒꯦꯀꯣ ꯃꯌꯥꯝ꯫ ꯃꯌꯥꯝꯁꯨ ꯐꯖ ꯐꯖꯅ ꯍꯥꯏꯗꯤ ꯃꯈꯥ ꯇꯥꯅ ꯑꯩꯒꯤ ꯚꯤꯗꯤꯑꯣꯁꯤ ꯌꯦꯡꯕꯤꯌꯨ, ꯃꯈꯥ ꯃꯈꯥ ꯃꯌꯥꯝ ꯅꯨꯡꯉꯥꯏꯕ ꯂꯥꯛꯀꯅꯤ꯫ ꯍꯥꯏꯗꯤ ꯑꯩꯈꯣꯏ ꯃꯌꯥꯝ ꯄꯨꯟꯅ ꯚꯤꯗꯤꯑꯣ ꯃꯈꯥ ꯃꯈꯥ ꯅꯝꯖꯔꯛꯀꯦ, ꯃꯌꯥꯝꯁꯨ ꯌꯦꯡꯕꯤꯌꯨ, ꯁꯞꯄꯣꯔꯠ ꯇꯧꯕꯤꯌꯨ꯫ ꯑꯗꯨꯒ ꯑꯩꯈꯣꯏꯅ ꯁꯣꯏꯈꯤꯕ ꯂꯥꯟꯈꯤꯕ ꯌꯥꯎꯔꯁꯨ ꯉꯥꯛꯄꯤꯌꯨ ꯃꯌꯥꯝ꯫ ꯑꯗꯣ ꯍꯧꯖꯤꯛ ꯂꯣꯏꯁꯤꯟꯖꯔꯛꯑꯒꯦ, ꯚꯤꯗꯤꯑꯣ ꯃꯈꯥ ꯌꯦꯡꯕꯤꯔꯣ ꯃꯌꯥꯝ꯫ ꯕꯥꯏ ꯕꯥꯏ꯫ ꯗ꯭ꯔꯥꯏꯚꯔꯁꯦ ꯍꯧꯖꯤꯛꯐꯥꯎ ꯂꯥꯛꯇ꯭ꯔꯤ ꯍꯥꯏꯕ꯫ ꯒꯥꯔꯤꯁꯦ ꯑꯩ ꯑꯣꯏꯅ ꯊꯧꯔꯒꯦ, ꯊꯥꯔꯒ ꯃꯥꯟꯅꯔꯝꯗꯧ ꯃꯥꯜꯂꯦ꯫ ꯍꯦꯜꯂꯣ, ꯑꯩ ꯅꯣꯏ ꯊꯣꯡꯒꯥꯟꯗ ꯂꯩꯔꯦ꯫ ꯊꯣꯛꯑꯣ꯫ ꯑꯁ, ꯂꯝꯕꯤ ꯆꯨꯗꯥꯁꯤꯗꯤ ꯁꯤꯕꯨ ꯀꯃꯥꯏꯅ ꯆꯠꯇꯣꯏꯅꯣꯕ? ꯑꯁ, ꯀꯃꯥꯏ ꯈꯥꯝꯗꯣꯏꯅꯣ ꯁꯤꯕꯨ? ꯑꯁ, ꯌꯥꯝ ꯍꯩꯅꯗꯦ꯫ ꯃꯇꯨꯒꯤꯒ ꯇꯧꯔꯤꯁꯤꯗꯤ꯫ ꯑꯁ, ꯀꯥꯜꯂꯒꯦꯗ ꯁꯤ꯫ ꯅꯪ ꯌꯧꯔꯛꯑꯕꯣ? ꯌꯧꯔꯛꯑꯦ, ꯃꯨꯇꯣꯝꯕꯤ꯫ ꯂꯥꯛꯑꯣ, ꯆꯪꯉꯁꯤ ꯂꯥꯛꯑꯣ꯫ ꯁꯤꯗ ꯆꯪꯗꯣꯏꯅꯦ ꯑꯩꯈꯣꯏ ꯌꯨꯝꯗ꯫ ꯑꯁ, ꯀꯩꯅꯣ ꯅꯣꯏ ꯂꯝꯕꯤ ꯆꯨꯗꯥꯁꯤꯗꯤ꯫ ꯌꯥꯝ ꯆꯥꯎꯈꯠꯇꯦ, ꯊꯨꯅ ꯀꯩꯅꯣ꯫ ꯂꯥꯛꯑꯣ, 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 ꯁꯣꯝꯗꯅꯤ꯫ ꯁꯤ ꯐꯤꯒꯁꯤꯕꯨ ꯃꯥ ꯇꯨꯔꯤꯖꯥꯠꯂꯣ? ꯃꯄꯥꯟꯒ ꯑꯝꯇ ꯇꯥꯏꯗꯦ ꯍꯥꯏꯕ꯫ ꯑꯁ꯫ ꯍꯦ, ꯅꯈꯣꯏ ꯅꯪ ꯁꯦꯟꯗꯜꯗꯣ ꯊꯅꯝꯃꯣ ꯃꯄꯥꯟꯗ꯫ ꯑꯁ, ꯁꯦꯟꯗꯜꯒ ꯊꯝꯃꯒ ꯆꯪꯉꯝꯃꯨꯔꯦ꯫ ꯑꯁ, ꯁ꯭ꯋꯥꯏꯗꯗꯤ ꯌꯥꯝ ꯃꯝꯃꯦꯗ꯫ ꯃꯄꯥꯟꯗ ꯑꯣꯏꯅ ꯄꯨꯊꯣꯛꯑꯁꯦ꯫ ꯂꯥꯛꯑꯣ, ꯑꯝꯇ ꯊꯥꯡꯒꯦꯁꯦ ꯂꯥꯛꯑꯣ꯫ ꯑꯁ, ꯁꯤꯒꯨꯝꯕ ꯁꯦꯟꯗꯜꯁꯦ ꯑꯩꯅ ꯊꯥꯡꯕ ꯉꯝꯃꯔꯣꯏ, ꯅꯪ ꯑꯗꯨꯝ ꯊꯥꯡꯉꯣ꯫ ꯑꯩ ꯑꯗꯨꯝ ꯊꯥꯡꯖꯔꯒꯦ꯫ ꯅꯪ ꯁꯤꯗ ꯐꯝꯃꯣ꯫ ꯐꯝꯃꯣ꯫ ꯁꯤꯗ ꯑꯣꯏꯅ ꯐꯝꯗꯣꯏꯁꯦ? ꯐꯝꯃꯨ, ꯀꯩꯗꯧꯔꯒꯦ? ꯑꯁ, ꯈꯨꯅꯦꯝꯁꯦ ꯑꯩꯅ ꯋꯥꯡꯉꯤꯁꯤꯒ꯫ ꯀꯃꯥꯏꯅ ꯐꯝꯗꯣꯏꯁꯤꯕꯨ? ꯑꯁ꯫ ꯅꯪꯁꯦ ꯀꯩꯅꯣ ꯇꯨꯔꯤꯁꯦ? ꯑꯁꯤ ꯕꯦꯗꯁꯤꯠꯅꯦꯕ, ꯑꯁꯤꯅ ꯐ꯭ꯔꯣꯛ ꯑꯃ ꯇꯨꯕꯤꯔꯛꯑꯣ, ꯐꯖꯕ꯫ ꯕꯦꯗꯁꯤꯠꯅꯕꯨ ꯐꯤ ꯇꯨꯅꯕ꯭ꯔꯣ? ꯅꯪ ꯈꯪꯉꯣꯏ, ꯌꯥꯝ ꯐꯖꯕꯅꯦ, ꯌꯥꯝ ꯕ꯭ꯔꯦꯟꯗꯦꯗ ꯕꯦꯗꯁꯤꯠꯅꯦ꯫ ꯐꯔꯦ, ꯑꯗꯨꯗꯤ ꯑꯣꯜꯂꯒꯦ ꯂꯥꯛꯑꯣ꯫ ꯉꯥꯏꯈꯣꯁꯦ, ꯅꯪ ꯌꯥꯝ ꯋꯥꯡꯃꯟꯈ꯭ꯔꯦ, ꯁꯤꯗ ꯀꯥꯈꯠꯂꯒꯦ꯫ ꯂꯥꯛꯑꯣ, ꯂꯥꯛꯑꯣ꯫ ꯀꯩꯅꯣ, ꯁꯨꯃꯥꯏꯅ ꯐꯤ ꯀꯅꯥ ꯑꯣꯟꯅꯒꯦ? ꯃꯤ ꯍꯥꯠꯀꯦ ꯇꯧꯔꯤꯔꯣ? ꯀꯩꯗꯧꯔꯒꯦ ꯍꯥꯏꯁꯤꯕꯣ? ꯁꯨꯃꯥꯏꯅ ꯑꯣꯟꯅꯩꯌꯦ ꯑꯩꯈꯣꯏ ꯁꯤꯗꯗꯤ꯫ ꯅꯪ ꯈꯪꯉꯣꯏꯗ, ꯅꯪꯗꯤ ꯁꯨꯝꯕ ꯇꯝꯃꯛꯇꯕꯅꯤ꯫ ꯌꯦꯡꯁꯤ꯫ ꯐꯖꯅ ꯑꯣꯜꯂꯨꯀꯣ꯫ ꯀꯌꯥꯝ ꯁꯥꯡꯍꯟꯒꯅꯤ ꯍꯥꯏꯕꯅꯣ? ꯑꯁ, ꯀꯥꯏ ꯐꯧ? ꯌꯥꯝ ꯆꯪꯗꯣꯏꯔꯣ ꯅꯪꯒꯤ ꯌꯣꯡꯆꯥꯛ ꯀꯣꯕꯔꯁꯤꯁꯨ? ꯀꯩꯅꯣ? ꯁꯤ ꯃꯃꯥꯡ ꯑꯣꯟꯊꯣꯔꯛꯁꯦ, ꯑꯝꯇ ꯑꯣꯟꯒꯦ꯫ ꯌꯥꯔꯦ, ꯁꯦ꯫ ꯑꯁ, ꯀꯔꯤꯅꯣ? ꯇꯦꯟꯃꯟꯗꯦ꯫ ꯈꯤꯇꯪ ꯗꯤꯞ ꯑꯣꯏꯍꯜꯂꯣ ꯍꯥꯏꯕ꯫ ꯀꯌꯥꯝ ꯗꯤꯞꯅꯣ? 11 ꯍꯥꯐꯃꯨꯛꯀꯗꯤ ꯌꯥꯔꯅꯤ꯫ ꯐꯔꯦ, ꯐꯔꯦ, ꯑꯗꯨꯗꯤ ꯄꯥꯝꯕꯣꯝꯁꯤꯗꯤ ꯀꯌꯥꯝ ꯆꯥꯎꯍꯟꯗꯣꯔꯤꯕ? ꯁꯤ ꯀꯌꯥꯝ ꯆꯥꯎꯍꯜꯂꯣ ꯍꯥꯏꯕ? ꯁꯨꯛ ꯈꯛ ꯑꯣꯏꯍꯜꯂꯣ, ꯃꯔꯤ ꯃꯆꯥ꯫ ꯌꯥꯝ ꯄꯤꯛꯃꯜꯂꯣꯏꯗ꯭ꯔꯣ ꯅꯪꯒꯤꯁꯤꯕꯣ? ꯑꯁ, ꯁꯨꯃꯥꯏꯅ ꯍꯥꯏꯗꯨꯗ ꯇꯧꯍꯦ꯫ ꯁꯤꯒꯤꯁꯤꯅ ꯀꯃꯥꯏꯅ ꯇꯧꯕ? ꯑꯁ, ꯁꯨꯃꯥꯏꯅ ꯂꯥꯛꯇꯣꯏꯕ, ꯈꯪꯉꯕ? ꯑꯣ, ꯑꯗꯨ ꯁꯨꯃꯥꯏꯅ ꯂꯥꯛꯄꯁꯦ ꯁ꯭ꯋꯥꯏꯗꯒꯤ ꯂꯥꯛꯍꯜꯂꯒꯦꯀꯣ, ꯑꯗꯨꯒ ꯁ꯭ꯋꯥꯏꯐꯥꯎ ꯂꯥꯛꯍꯜꯂꯒꯦꯀꯣ꯫ ꯍꯣꯏ, ꯌꯥꯅꯤꯅ? ꯍꯣꯏ, ꯍꯣꯏ, ꯌꯥꯔꯅꯤ꯫ ꯐꯖꯅ ꯇꯨꯔꯛꯑꯣ꯫ ꯍꯣꯏ, ꯐꯔꯦ, ꯐꯔꯦ, ꯑꯗꯨꯒ ꯑꯩ ꯇꯨꯔꯝꯃꯒꯦꯀꯣ꯫ ꯍꯣꯏ, ꯑꯗꯨ, ꯑꯩ ꯆꯠꯂꯦ꯫ ꯍꯣꯏ, ꯍꯣꯏ꯫ ꯍꯌꯦꯡꯗꯨ ꯂꯧ ꯂꯥꯛꯑꯣ꯫ ꯍꯣꯏ, ꯍꯣꯏ, ꯂꯥꯛꯑꯒꯦ꯫ ꯅꯪ ꯍꯜꯂꯝꯃꯣ꯫ ꯍꯣꯏ, ꯍꯣꯏ, ꯕꯥꯏ, ꯕꯥꯏ꯫ ꯑꯁ, ꯃꯣꯏ ꯁ꯭ꯋꯥꯏꯁꯦ ꯐꯖꯅ ꯆꯥꯎꯈꯠꯇꯦꯍꯦ꯫ ꯊꯣꯛꯐꯝꯁꯤꯡ ꯑꯃꯒ꯫ ꯑꯁ, ꯀꯩꯅꯣ ꯁꯤꯗꯤ? A few minutes later. ꯁꯤꯁꯦ ꯉꯥꯏꯈꯣꯗ, ꯃꯤꯒꯤ ꯕ꯭ꯂꯥꯎꯁ ꯑꯃꯗꯨꯕꯨ ꯀꯥꯏꯗ ꯑꯃꯨꯛ ꯊꯝꯍꯧꯗꯦ? ꯑꯁ, ꯄꯤꯛꯇ꯭ꯔꯨ ꯄꯤꯛꯄ ꯐꯤꯅꯤꯅꯦ꯫ ꯁꯤꯁꯤꯒꯤ ꯁꯥꯏꯠ ꯑꯃꯗꯨꯕꯨ꯫ ꯑꯁ, ꯀꯩꯅꯣ, ꯁꯥꯏꯠ ꯑꯃ ꯌꯥꯎꯔꯝꯗ꯭ꯔꯦ꯫ ꯀꯥꯏ ꯃꯥꯡꯈ꯭ꯔꯒꯦꯅꯦ? ꯑꯩ ꯐꯤꯗꯥꯁꯤꯒ ꯃꯔꯣꯟ ꯑꯃꯅꯦ꯫ ꯑꯁ, ꯈꯪꯗꯦꯗ, ꯅꯨꯔꯥ ꯑꯣꯏꯅ ꯑꯣꯏꯊꯣꯛꯑꯒꯦ ꯃꯥꯏꯁꯤꯗꯤ꯫ ꯃꯥꯡꯈ꯭ꯔꯦ ꯍꯥꯏꯗꯨꯅ ꯂꯣꯏꯔꯦ꯫ ꯁꯤꯒꯤ ꯁꯥꯏꯠꯁꯦ ꯇꯧꯔꯗꯤ ꯂꯣꯏꯔꯅꯤ, ꯌꯥꯔꯅꯤ꯫ ꯍꯌꯦꯡ ꯂꯥꯛꯑꯒ ꯂꯣꯏꯔꯅꯤ ꯃꯃꯥꯏꯅ꯫ ꯐꯖ ꯐꯖꯗꯕ ꯌꯥꯝ ꯋꯥꯅ ꯂꯣꯏꯈ꯭ꯔꯕꯅꯤ, ꯃꯇꯝ ꯂꯩꯇꯕꯁꯦ ꯑꯩꯉꯣꯟꯗ꯫ ꯀꯔꯤꯕꯨ ꯑꯣꯏꯔꯨꯗꯅ ꯑꯩꯅ ꯀꯩꯗꯧꯕꯩ ꯈꯨꯗꯣꯡ ꯊꯤꯖꯔꯨꯅꯤ꯫ ꯁꯛꯇꯥꯗꯨꯒ ꯀꯩ ꯃꯥꯜꯂꯦ, ꯐꯖꯩ ꯀꯥꯏꯅ ꯈꯟꯖꯩ ꯄꯣꯠꯅꯤ꯫ ꯂꯥꯏ ꯁꯝꯕꯣꯜ ꯃꯥꯜꯂꯦ꯫ ꯖꯦꯅꯤꯐꯔ ꯀꯥꯏꯅ, ꯑꯗꯨꯒ ꯂꯥꯏ ꯁꯝꯕꯣꯜ ꯃꯥꯜꯂꯒ ꯃꯁꯛꯇꯨꯒ꯫ ꯐꯤꯅꯤ ꯀꯥꯏꯅ ꯑꯁ ꯂꯣꯏ ꯐꯖꯗꯅ ꯇꯨꯒꯦ ꯈꯪꯉꯅꯤ ꯃꯥꯅ꯫ ꯃꯥꯅ ꯀꯩꯗꯧꯗꯣꯏꯕ ꯑꯩꯉꯣꯟꯗ? ꯂꯣꯏꯔꯁꯦ꯫ ꯈꯔꯕꯨ ꯇꯨꯔꯗꯤ ꯌꯥꯔꯦ꯫ ꯈꯔꯕꯨ ꯐꯖꯃꯟꯈ꯭ꯔꯦ ꯑꯩꯗꯤ꯫ ꯑꯣꯏꯍꯜꯂꯨꯒ ꯍꯥꯏꯈꯤꯕꯗꯣ꯫ ꯑꯣꯏꯔꯦꯗꯅ ꯁꯨꯝ ꯀꯨꯀꯤ꯫ 3 weeks later. ꯀꯩꯅꯣ ꯃꯣꯏ ꯂꯝꯕꯦꯟꯁꯦ ꯍꯧꯖꯤꯛꯐꯥꯎ ꯁꯦꯝꯃꯝꯗ꯭ꯔꯤꯅ? ꯑꯁ꯫ ꯆꯥꯎꯈꯠꯄ ꯈꯪꯗꯦ꯫ ꯃꯣꯏ ꯊꯣꯡꯁꯦ ꯍꯥꯡꯗꯣꯛꯄꯁꯨ ꯌꯥꯗꯕꯅꯦꯕ꯫ ꯅꯍꯥꯟꯗꯤ ꯊꯣꯡ ꯍꯥꯡꯗꯕ ꯑꯩꯗꯤ ꯀꯥꯎꯕꯨ ꯀꯥꯎꯔꯨꯔꯦ꯫ ꯁꯤꯅ ꯀꯩꯅꯣ ꯐꯤ ꯃꯌꯥꯝꯁꯤꯕꯨ? ꯃꯁꯤ ꯎꯔꯣꯛ ꯃꯥꯟꯁꯤꯜꯂꯛꯑꯦꯅꯦ꯫ ꯑꯩꯒꯤ ꯐꯤꯗꯨꯕꯨ ꯂꯣꯏꯔꯕꯣ? ꯅꯪꯒꯤ ꯐꯤꯗꯨꯔꯣ? ꯂꯣꯏꯔꯕꯅꯦ ꯅꯍꯥꯟꯅ꯫ ꯅꯣꯡꯉꯥꯟꯕꯒ ꯂꯥꯛꯑꯣ ꯍꯥꯏꯔ ꯅꯪꯕꯨ ꯀꯩꯗꯧꯔꯨꯔꯒꯦ? ꯑꯁꯤ ꯁꯤꯕꯨ ꯑꯩꯒꯤ ꯐꯤ ꯅꯠꯇ꯭ꯔꯣ? ꯃꯥꯅꯦ, ꯃꯥꯅꯦ꯫ ꯀꯩꯅꯣ ꯁꯤꯕꯨ ꯁꯨꯃꯥꯏꯅ ꯊꯥꯗꯔꯤꯕꯁꯦ? ꯅꯣꯏ ꯀꯃꯥꯏꯅ ꯊꯥꯗ ꯌꯥꯕ ꯐꯤꯔꯣ ꯁꯤꯕꯣ? ꯅꯪꯒꯤ ꯐꯤꯗꯣ ꯆꯥꯔꯣ ꯑꯝꯇ ꯌꯦꯡꯉꯣ꯫ ꯑꯦ, ꯀꯩꯅꯣ ꯁꯤꯕꯣ? ꯑꯁ, ꯁꯤꯒꯁꯦ ꯂꯣꯏ ꯈꯨꯠꯅ ꯇꯥꯏ ꯍꯥꯏꯕ꯫ ꯁꯤꯅ ꯀꯩꯅꯣ? ꯁꯤꯒꯁꯦ ꯂꯣꯏ ꯇꯥꯏꯁꯤꯟꯗ꯭ꯔꯤꯁꯦ, ꯁꯤꯒꯁꯦ ꯂꯣꯏ ꯈꯨꯠꯅ ꯇꯥꯏꯁꯦ ꯀꯩꯅꯣꯕ? ꯑꯦ, ꯁꯤꯒꯁꯦ ꯑꯝꯇ ꯃꯥꯟꯅꯗꯦ ꯍꯥꯏꯕ꯫ ꯁꯤꯒꯁꯦ ꯀꯩꯅꯣ ꯁꯨꯃꯥꯏꯅ ꯊꯝꯃꯤꯁꯦ? ꯅꯪꯒꯤ ꯕꯦꯗꯁꯤꯠꯁꯤꯅꯕꯨ ꯀꯌꯥꯝ ꯐꯖꯅ ꯇꯨꯗꯣꯔꯤꯒꯦ? ꯐꯤꯗꯤ ꯐꯤꯅꯤ ꯀꯩꯅꯣ, ꯆꯞ ꯃꯥꯟꯅꯩ ꯄꯣꯠꯅꯤ꯫ ꯈꯪꯗꯦꯗ, ꯑꯩꯈꯣꯏꯗꯤ ꯐꯖꯗꯕ ꯐꯤꯗꯤ ꯐꯖꯗꯦ ꯑꯩꯈꯣꯏꯗꯗꯤ꯫ ꯄꯩꯁꯥ ꯀꯩꯝꯇ ꯄꯤꯔꯣꯏꯁꯦ, ꯂꯧꯖꯍꯧꯔꯁꯦ꯫ ꯀꯔꯤ? ꯄꯩꯁꯥꯒ ꯄꯤꯔꯣꯏ ꯀꯥꯏ? ꯅꯪꯒꯤ ꯕꯦꯗ ꯀꯣꯚꯔꯁꯦ ꯇꯨꯕꯤꯔ ꯅꯔꯥꯏꯕꯛ ꯐꯩ ꯈꯜꯂꯣ ꯏꯕꯦꯝꯃ꯫ ꯄꯤꯛꯏ ꯈꯨꯄꯤꯛꯁꯤꯒ ꯀꯟꯗꯤꯁꯟꯁꯤꯒ ꯌꯦꯡꯉꯨꯅꯦ꯫ ꯀꯔꯤ ꯄꯤꯛꯏ ꯀꯥꯏ? ꯄꯤꯛꯏ ꯀꯥꯏ? ꯁꯤ ꯎꯔꯗꯅ ꯁꯥꯏ ꯏꯕꯦꯝꯃ꯫ ꯇꯨꯜꯗ ꯂꯦꯞꯄꯒ ꯋꯥꯡꯕꯗꯣ ꯋꯥꯡꯕ ꯀꯧꯗꯦꯌꯦ꯫ ꯇꯨꯜꯗ ꯂꯦꯞꯄ ꯋꯥꯡꯒꯦꯔꯥ ꯋꯥꯡꯉꯣꯏꯔꯥ, ꯋꯥꯡꯗꯤ ꯋꯥꯡꯉꯤꯗꯅ ꯑꯩꯈꯣꯏꯁꯨ꯫ ꯅꯪꯒꯤ ꯕꯦꯗꯁꯤꯠꯁꯦ ꯇꯨꯕꯤꯔꯣ ꯅꯔꯥꯏꯕꯛ ꯐꯩ ꯏꯕꯦꯝꯃ꯫ ꯄꯨꯖꯈꯣ ꯅꯪ ꯐꯤꯁꯦ꯫ ꯌꯦꯡꯉꯨꯁꯦ꯫ ꯌꯥꯝ ꯊꯤꯕ ꯍꯦꯜꯂꯨ ꯍꯥꯏꯗꯣ ꯂꯣꯏ ꯑꯣꯏꯍꯜꯂꯕꯅꯤꯁꯦ꯫ ꯃꯊꯣꯡ ꯆꯥꯗꯕꯩ ꯋꯥꯗ ꯅꯪꯗꯤ ꯆꯠꯈꯣ ꯅꯪꯒꯤ ꯕꯦꯗꯁꯤꯠꯇꯣ꯫ ꯑꯁ, ꯂꯧꯖꯔꯣ ꯄꯩꯁꯥꯒ ꯀꯩꯝꯇ꯫ ꯑꯦ, ꯂꯧꯔꯣꯏ ꯍꯥꯏꯗꯤ ꯀꯔꯤ? ꯑꯩꯁꯦ ꯗꯤꯖꯥꯏꯅꯔꯅꯤ ꯏꯕꯦꯝꯃ꯫ ꯅꯪꯒꯨꯝꯕꯅ꯫ ꯑꯁ, ꯀꯩꯅꯣ ꯃꯁꯦ ꯗꯤꯖꯥꯏꯅꯔ ꯑꯣꯏꯔꯝꯃꯕ ꯍꯥꯏꯁꯤꯕꯣ? ꯃꯋꯥ ꯂꯧꯗꯦꯍꯦ꯫ ꯀꯔꯤ? ꯗꯤꯖꯥꯏꯅꯔꯒ ꯇꯦꯂꯔꯒ ꯆꯞ ꯃꯥꯟꯅꯩ ꯏꯕꯦꯝꯃ꯫ ꯅꯪꯅ ꯗꯣꯔꯖꯤ, ꯑꯩꯅ ꯗꯤꯖꯥꯏꯅꯔ꯫ ꯗꯣꯔꯖꯤ ꯍꯥꯏꯗꯤ ꯀꯔꯤ? ꯑꯩ ꯇꯦꯂꯔꯅꯦ, ꯇꯦꯂꯔ ꯏꯕꯦꯝꯃ, ꯇꯦꯂꯔ꯫ ꯗꯣꯔꯖꯤꯅ ꯗꯣꯔꯖꯤ, ꯗꯤꯖꯥꯏꯅꯔꯅ ꯗꯤꯖꯥꯏꯅꯔ꯫ ꯀꯥꯎꯕꯨ ꯀꯥꯎꯈ꯭ꯔꯦꯍꯦ꯫ ꯌꯥꯝ ꯊꯤꯕ ꯑꯣꯏꯍꯜꯂꯨ ꯍꯥꯏꯗꯣ ꯂꯣꯏ ꯑꯣꯏꯍꯜꯂꯕꯅꯤꯁꯦ꯫ ꯃꯊꯣꯡ ꯆꯥꯗꯕꯩ ꯋꯥꯗ ꯅꯪꯗꯤ ꯆꯠꯈꯣ, ꯅꯪꯒꯤ ꯕꯦꯗꯁꯤꯠꯇꯣ꯫ ꯑꯁ, ꯂꯧꯖꯔꯣ ꯄꯩꯁꯥ ꯀꯩꯝꯇ ꯄꯤꯔꯣꯏ, ꯆꯠꯂꯦ꯫ ꯆꯠꯂꯦ꯫